ꯃꯅꯤꯄꯨꯔ ꯁꯔꯀꯥꯔꯅ ꯆꯤꯡ ꯇꯝ ꯈꯥꯏꯗꯅ ꯆꯥꯎꯈꯠ ꯊꯧꯔꯥꯡꯒꯤ ꯊꯕꯛ ꯀꯌꯥ ꯂꯦꯞꯇꯅ ꯄꯥꯏꯈꯠꯂꯤ ꯍꯥꯏꯔꯕꯁꯨ, ꯆꯤꯡꯒꯤ ꯃꯅꯨꯡ ꯍꯟꯖꯤꯟꯕ ꯃꯐꯝꯁꯤꯡꯗꯗꯤ ꯃꯄꯨꯡ ꯐꯥꯅ ꯃꯃꯤ ꯇꯥꯗ꯭ꯔꯤ꯫ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ, ꯂꯣꯏꯅꯅ ꯄꯥꯎꯁꯤꯡ ꯁꯟꯗꯣꯛꯅ ꯄꯤꯖꯔꯤ꯫ ꯃꯅꯤꯄꯨꯔ ꯁꯔꯀꯥꯔꯅ ꯆꯤꯡ ꯑꯃꯗꯤ ꯇꯝ ꯈꯥꯏꯗꯅ ꯆꯞ ꯃꯥꯟꯅꯕ ꯃꯤꯠꯌꯦꯡꯗ ꯆꯥꯎꯈꯠ ꯊꯧꯔꯥꯡꯒꯤ ꯊꯕꯛ ꯀꯌꯥ ꯂꯦꯞꯇꯅ ꯄꯥꯏꯈꯠꯂꯤ ꯍꯥꯏꯅ ꯉꯥꯏꯍꯥꯛ ꯂꯩꯇꯅ ꯃꯤꯌꯥꯝ ꯇꯤꯟꯕ ꯃꯐꯝ ꯑꯃꯗꯤ ꯃꯦꯗꯤꯌꯥꯗ ꯐꯣꯡꯗꯣꯛꯂꯕꯁꯨ, ꯆꯤꯡꯒꯤ ꯃꯅꯨꯡ ꯍꯟꯖꯤꯟꯕ ꯃꯐꯝꯁꯤꯡꯗꯗꯤ ꯃꯄꯨꯡ ꯐꯥꯅ ꯃꯃꯤ ꯇꯥꯗ꯭ꯔꯤ꯫ ꯁꯤꯡꯍꯥꯠ ꯀꯦꯟꯗ꯭ꯔꯒꯤ ꯃꯅꯨꯡ ꯆꯟꯕ ꯁꯤꯡꯍꯥꯠ ꯍꯦꯗꯀ꯭ꯋꯥꯔꯇꯔꯗꯒꯤ ꯁꯤꯡꯍꯥꯠ ꯊꯥꯗꯧ ꯚꯦꯡ ꯐꯥꯎꯕꯒꯤ ꯂꯝꯕꯤ ꯑꯁꯤ ꯃꯤꯌꯥꯝꯅ ꯆꯠꯊꯣꯛ ꯆꯠꯁꯤꯟ ꯇꯧꯕꯗ ꯂꯝꯕꯤ ꯐꯠꯇꯕꯗꯒꯤ ꯆꯥꯎꯅ ꯈꯨꯗꯣꯡꯆꯥꯗꯕ ꯃꯥꯌꯣꯛꯅꯗꯨꯅ ꯂꯥꯛꯂꯤ꯫ ꯂꯣꯀꯦꯜ MLA ꯌꯥꯎꯅ ꯃꯔꯤ ꯂꯩꯅꯕꯁꯤꯡꯗ ꯁꯦꯝꯕꯤꯅꯕ ꯍꯥꯏꯖꯈ꯭ꯔꯕꯁꯨ ꯃꯤꯌꯥꯝꯒꯤ ꯈꯣꯜꯂꯥꯎ ꯇꯥꯕꯤꯗꯅ ꯂꯩꯕꯗꯒꯤ ꯄꯤꯛꯂꯤꯕ ꯃꯍꯩꯔꯣꯏ ꯌꯥꯎꯅ ꯂꯝꯕꯤ ꯑꯁꯤꯗ ꯆꯠꯂꯤꯕ ꯃꯤꯌꯥꯝꯅ ꯑꯋꯥꯕ ꯀꯌꯥ ꯈꯥꯡꯗꯨꯅ ꯂꯥꯛꯈꯤꯕ ꯑꯗꯨ ꯍꯥꯟꯅꯒꯤ MLA ꯍꯟꯈꯟ ꯄꯥꯎꯅ ꯂꯝꯗꯝ ꯑꯗꯣꯝꯒꯤ ꯇꯣꯉꯥꯟ ꯇꯣꯉꯥꯟꯕ ꯑꯣꯔꯒꯅꯥꯏꯖꯦꯁꯟꯁꯤꯡꯒ ꯈꯨꯠꯁꯝꯅꯗꯨꯅ ꯂꯝꯕꯤ ꯑꯁꯤ ꯁꯦꯝꯖꯤꯟꯕ ꯍꯧꯈ꯭ꯔꯦ꯫ ꯑꯦꯛꯁ MLAꯒ ꯂꯣꯏꯅꯅ ꯂꯝꯕꯤ ꯁꯦꯝꯖꯤꯟꯕꯒꯤ ꯊꯕꯛ ꯇꯧꯔꯤꯕ ꯑꯣꯔꯒꯅꯥꯏꯖꯦꯁꯟꯁꯤꯡ ꯑꯗꯨꯗꯤ ꯁꯤꯡꯍꯥꯠ ꯊꯥꯗꯧ ꯚꯦꯡ ꯌꯨꯊ ꯑꯦꯁꯣꯁꯤꯌꯦꯁꯟ, ꯁꯤꯡꯍꯥꯠ ꯚꯦꯡ ZYO ꯂꯝꯀꯥꯏ ꯑꯃꯗꯤ ꯁꯤꯡꯍꯥꯠ ꯊꯥꯗꯧ ꯑꯦꯔꯤꯌꯥ ꯇ꯭ꯔꯛ ꯑꯣꯅꯔꯁ ꯑꯦꯁꯣꯁꯤꯌꯦꯁꯟꯅꯤ꯫ ꯁꯤꯡꯍꯥꯠ ꯊꯥꯗꯧ ꯚꯦꯡ ꯌꯨꯊ ꯑꯦꯁꯣꯁꯤꯌꯦꯁꯟꯒꯤ ꯄ꯭ꯔꯁꯤꯗꯦꯟꯠꯅ ꯐꯣꯡꯗꯣꯔꯛꯄꯗ, ꯂꯝꯕꯤ ꯑꯁꯤ ꯁꯦꯝꯅꯅꯕ ꯀꯌꯥꯔꯛ ꯍꯟꯅ ꯃꯔꯤ ꯂꯩꯅꯕꯁꯤꯡꯗ ꯍꯥꯏꯖꯈ꯭ꯔꯕꯁꯨ ꯉꯁꯤ ꯐꯥꯎꯕ ꯃꯤꯠꯌꯦꯡ ꯆꯪꯕꯤꯗꯕ ꯑꯁꯤ ꯄꯦꯟꯗꯦ꯫ ꯂꯝꯕꯤ ꯑꯁꯤꯗ ꯆꯠꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯕꯗ ꯅꯠꯇꯅ, ꯄꯦꯁꯦꯟꯖꯔ ꯒꯥꯔꯤ ꯑꯃꯗꯤ ꯂꯝꯗꯝ ꯑꯗꯣꯝꯗ ꯄꯨꯊꯣꯛꯂꯤꯕ ꯆꯥꯅ ꯊꯛꯅꯕ ꯄꯣꯠ ꯆꯩ ꯐꯥꯎꯕ ꯃꯥꯔꯀꯦꯠ ꯇꯧꯕ ꯉꯝꯗꯅ ꯂꯥꯛꯄꯗꯒꯤ ꯑꯦꯛꯁ MLAꯒ ꯂꯣꯏꯅꯅ ꯈꯨꯠꯁꯝꯅꯗꯨꯅ ꯇꯉꯥꯏ ꯐꯗꯅ ꯂꯝꯕꯤ ꯑꯁꯤ ꯑꯆꯪꯕ ꯁꯦꯟꯐꯝ ꯄꯨꯊꯣꯛꯂꯒ ꯁꯦꯝꯕ ꯍꯧꯔꯛꯄꯅꯤ ꯍꯥꯏꯈꯤ꯫ ꯑꯦꯛꯁ MLA ꯍꯟꯈꯟ ꯄꯥꯎꯅ ꯍꯥꯏꯔꯤꯕ ꯂꯝꯕꯤ ꯑꯁꯤ ꯁꯦꯝꯅꯅꯕ ꯃꯍꯥꯛꯅ MLA ꯑꯣꯏꯔꯤꯉꯩ ꯃꯇꯝꯗ ꯐꯥꯎꯕ ꯌꯥꯝꯂꯕ ꯁꯦꯟꯐꯝ ꯀꯌꯥ ꯀꯥꯏꯊꯣꯛꯈ꯭ꯔꯕꯅꯤ ꯍꯥꯏꯈꯤ꯫ ꯃꯁꯤ ꯂꯝꯕꯤꯁꯦ ꯑꯩꯍꯥꯛꯅ ꯑꯩꯒꯤ MLA ꯑꯣꯏꯔꯤꯉꯩꯗ ꯁꯤꯡꯍꯥꯠ ꯇꯨ ꯍꯤꯌꯥꯡꯊꯝ ꯈꯨꯅꯧ 3 ꯀ꯭ꯔꯣꯔ 50 ꯂꯥꯛꯁ ꯑꯩꯅ ꯁꯦꯡꯁꯟ ꯇꯧꯕꯅꯤ꯫ ꯑꯗꯨꯒ PMGSY ꯃꯈꯥꯗꯅꯤ꯫ ꯑꯃꯨꯛꯀꯁꯨ ꯁꯤꯡꯍꯥꯠ ꯇꯨ ꯁꯨꯋꯥꯡꯀ꯭ꯋꯥꯡ ꯍꯥꯏꯅ ꯑꯃꯨꯛꯀ 4 ꯀ꯭ꯔꯣꯔ ꯑꯃꯨꯛ ꯁꯦꯡꯁꯟ ꯇꯧꯕꯅꯤ꯫ ꯑꯗꯨꯒ ꯑꯩꯒꯤ ꯃꯇꯨꯡ, ꯑꯩꯒꯤ ꯃꯇꯝꯒꯤ ꯂꯥꯁꯇ ꯁ꯭ꯇꯦꯠ ꯁꯔꯀꯥꯔꯅ SPAꯒꯤ ꯃꯈꯥꯗ ꯀꯣꯔꯣꯜ 2ꯁꯨ ꯑꯃꯨꯛ ꯍꯥꯞꯄꯅꯤ꯫ ꯀꯣꯔꯣꯜ 3 ꯑꯃ, 3.5 ꯑꯃ ꯂꯩꯔꯦ꯫ ꯀꯣꯔꯣꯜ 4ꯒꯤ ꯂꯝꯕꯤꯁꯨ ꯁꯤꯗꯒꯤ ꯍꯧꯕ, ꯑꯁꯣꯝ ꯑꯃꯨꯛ ꯈꯔ ꯆꯠꯄ꯫ ꯀꯣꯔꯣꯜ 2ꯒꯤ ꯊꯕꯛꯁꯨ ꯁꯤꯗꯒꯤ ꯁꯨꯝ ꯆꯠꯂꯒ ꯀꯤꯂꯣꯃꯤꯇꯔ 10 ꯔꯣꯝ ꯃꯊꯪꯗ ꯁꯨꯝ ꯆꯥꯏꯕꯒꯤ ꯋꯥꯅꯤ꯫ ꯑꯗꯨꯕꯨ ꯑꯩꯅ ꯆꯤꯡꯅꯕꯗꯤ, ꯑꯦꯁꯇꯤꯃꯦꯠ ꯁꯥꯕ ꯀꯥꯟꯗ ꯃꯣꯏꯗꯨꯅ ꯂꯣꯏꯅꯃꯛ ꯑꯁꯤꯗꯒꯤ ꯁꯤꯡꯉꯥꯠꯇꯒꯤ ꯍꯦꯛ ꯁꯥꯕ, ꯁꯤꯡꯉꯥꯠꯇꯒꯤ ꯍꯦꯛ ꯁꯥꯕ꯫ ꯑꯗꯨ ꯑꯣꯏꯔꯗꯤ ꯁꯤ ꯂꯝꯕꯤꯁꯦ ꯀꯣꯔꯣꯜ 8ꯒ ꯂꯥꯛ 50ꯒꯤ ꯊꯕꯛ ꯍꯧꯐꯝꯁꯦ ꯁꯤ ꯐꯤꯕꯝꯁꯤꯅꯤ꯫ JCILPSꯀꯤ ꯀꯟꯚꯦꯅꯔ ꯑꯣꯏꯔꯝꯕ ꯈꯣꯝꯗ꯭ꯔꯥꯝ ꯔꯇꯟꯕꯨ ꯃꯅꯤꯄꯨꯔ ꯄꯨꯂꯤꯁꯅ ꯋꯥꯟꯇꯦꯗ ꯂꯥꯎꯊꯣꯛꯄꯒꯤ ꯃꯥꯌꯣꯛꯇ ꯉꯁꯤ ꯃꯅꯤꯄꯨꯔ ꯍꯥꯏ ꯀꯣꯔꯠꯀꯤ ꯃꯤꯑꯣꯏ ꯑꯅꯤꯅ ꯁꯥꯕ division bench chief justice RR Prasad ꯑꯃꯗꯤ ꯖꯁꯇꯤꯁ S ꯁꯦꯔꯇꯣꯒꯤ ꯃꯃꯥꯡꯗ ꯍꯤꯌꯔꯤꯡ ꯆꯠꯊꯈ꯭ꯔꯦ꯫ ꯈꯣꯝꯗ꯭ꯔꯥꯝ ꯔꯇꯟꯒꯤ ꯃꯥꯏꯀꯩꯗ ꯁꯤꯅꯤꯌꯔ ꯑꯦꯗꯚꯣꯀꯦꯠ ꯈꯥꯏꯗꯦꯃꯅꯤ, ꯁꯤꯅꯤꯌꯔ ꯑꯦꯗꯚꯣꯀꯦꯠ I Lalit Kumar ꯑꯃꯗꯤ ꯑꯦꯗꯚꯣꯀꯦꯠ ꯔꯥꯀꯦꯁ ꯃꯩꯍꯧꯕꯝꯅ ꯂꯦꯞꯈꯤ꯫ ꯒꯚꯔꯟꯃꯦꯟꯠꯀꯤ ꯃꯥꯏꯀꯩꯗ ꯃꯅꯤꯄꯨꯔ ꯒꯚꯔꯟꯃꯦꯟꯠꯀꯤ ꯑꯦꯗꯚꯣꯀꯦꯠ ꯖꯦꯅꯔꯦꯜ TH ꯏꯕꯣꯍꯜ ꯑꯃꯗꯤ ꯑꯦꯗꯤꯁꯅꯦꯜ ꯑꯦꯗꯚꯣꯀꯦꯠ ꯖꯦꯅꯔꯦꯜ N ꯏꯕꯣꯇꯣꯝꯕꯤꯅ ꯂꯦꯞꯈꯤ꯫ ꯈꯣꯝꯗ꯭ꯔꯥꯝ ꯃꯥꯏꯀꯩꯗ ꯂꯦꯞꯈꯤꯕ ꯑꯦꯗꯚꯣꯀꯦꯠꯅ ꯔꯇꯟꯕꯨ ꯃꯅꯤꯄꯨꯔ ꯄꯨꯂꯤꯁꯅ ꯃꯔꯝ ꯆꯥꯗꯅ ꯋꯥꯟꯇꯦꯗ ꯂꯥꯎꯊꯣꯛꯄꯅꯤ, ꯑꯥꯏꯟꯒꯤ ꯃꯇꯨꯡ ꯏꯟꯅ ꯃꯍꯥꯛꯄꯨ ꯃꯤꯆꯦꯜꯅꯤ ꯍꯥꯏꯅ ꯂꯥꯎꯊꯣꯛꯄ ꯅꯠꯇꯦ꯫ ꯃꯅꯤꯄꯨꯔ ꯄꯨꯂꯤꯁꯀꯤ PROꯅ ꯄ꯭ꯔꯦꯁ ꯅꯣꯠ ꯊꯣꯛꯇꯨꯅ ꯔꯇꯟꯕꯨ ꯋꯥꯟꯇꯦꯗ ꯂꯥꯎꯊꯣꯛꯈꯤꯕꯅꯤ, ꯑꯗꯨꯅ ꯃꯅꯤꯄꯨꯔ ꯄꯨꯂꯤꯁꯅ ꯔꯇꯟꯒꯤ ꯃꯊꯛꯇ ꯊꯝꯂꯤꯕ ꯋꯥꯐꯝ ꯆꯠꯅꯍꯜꯂꯣꯏꯗꯕꯅꯤ ꯍꯥꯏꯅ ꯊꯝꯈꯤ꯫ ꯃꯅꯤꯄꯨꯔ ꯁꯔꯀꯥꯔꯒꯤ ꯃꯥꯏꯀꯩꯗ ꯂꯦꯞꯈꯤꯕ ꯑꯦꯗꯚꯣꯀꯦꯠ ꯖꯦꯅꯔꯦꯜ TH ꯏꯕꯣꯍꯜꯅ ꯁꯦꯟꯇ꯭ꯔꯦꯜ ꯒꯚꯔꯟꯃꯦꯟꯠ, NIA ꯑꯃꯗꯤ ꯃꯅꯤꯄꯨꯔ ꯄꯨꯂꯤꯁꯀꯤ DGPꯅ ꯃꯃꯥꯡꯗ ꯃꯤ ꯑꯃꯕꯨ ꯋꯥꯟꯇꯦꯗ ꯂꯥꯎꯊꯣꯛꯈꯤꯕꯁꯤꯡꯒꯤ ꯗꯣꯀ꯭ꯌꯨꯃꯦꯟꯠꯁꯤꯡ ꯎꯠꯇꯨꯅ ꯈꯣꯝꯗ꯭ꯔꯥꯝ ꯔꯇꯟꯕꯨ ꯃꯅꯤꯄꯨꯔ ꯄꯨꯂꯤꯁꯅ ꯋꯥꯟꯇꯦꯗ ꯂꯥꯎꯊꯣꯛꯄ ꯌꯥꯏ ꯍꯥꯏꯅ ꯊꯝꯈꯤ꯫ ꯀꯣꯔꯠꯅ AGꯒꯤ ꯋꯥꯐꯝ ꯇꯥꯔꯕ ꯇꯨꯡꯗ AGꯅ ꯀꯣꯔꯠꯇ ꯊꯝꯈꯤꯕ ꯋꯥꯐꯝꯁꯤꯡ ꯄꯦꯟꯅꯤꯡꯉꯥꯏ ꯑꯣꯏꯗꯦ꯫ ꯀꯣꯔꯠ ꯑꯃꯅ ꯅꯠꯇ꯭ꯔꯒ CrPCꯒꯤ ꯁꯦꯛꯁꯟ 82ꯒꯤ ꯃꯈꯥꯗ ꯇꯧꯒꯗꯕꯁꯤꯡ ꯑꯗꯨ ꯇꯧꯗꯅ ꯃꯅꯤꯄꯨꯔ ꯄꯨꯂꯤꯁꯅ ꯀꯔꯝꯕ ꯄꯋꯥꯔꯗ ꯔꯇꯟꯕꯨ ꯐꯥꯅꯕ ꯄꯥꯎ ꯄꯤꯕ ꯃꯤꯑꯣꯏꯗ ꯂꯨꯄꯥ ꯂꯥꯈ 5 ꯄꯤꯒꯅꯤ, ꯔꯇꯟꯒꯤ ꯃꯊꯛꯇ ꯂꯥꯎꯊꯣꯛꯈꯤꯕ ꯋꯥꯟꯇꯦꯗ ꯀꯔꯝꯕ ꯑꯣꯊꯣꯔꯤꯇꯤꯒꯤ ꯃꯈꯥꯗ ꯂꯥꯎꯊꯣꯛꯈꯤꯕꯅꯣ ꯍꯥꯏꯅ ꯖꯖꯅ ꯑꯦꯗꯚꯣꯀꯦꯠ ꯖꯦꯅꯔꯦꯜꯗ ꯍꯪꯈꯤ꯫ ꯃꯗꯨꯗ ꯑꯦꯗꯚꯣꯀꯦꯠ ꯖꯦꯅꯔꯦꯜꯅ ꯇꯣꯉꯥꯟ ꯇꯣꯉꯥꯟꯕ ꯋꯥꯐꯝ ꯀꯌꯥ ꯀꯣꯔꯠꯀꯤ ꯃꯃꯥꯡꯗ ꯊꯝꯈꯤ, ꯑꯗꯨꯕꯨ ꯀꯣꯔꯠꯅ ꯋꯥꯐꯝꯁꯤꯡ ꯑꯗꯨ ꯑꯄꯦꯟꯕ ꯑꯣꯏꯈꯤꯗꯦ꯫ ꯃꯈꯥ ꯇꯥꯅ AGꯅ ꯀꯦꯁ ꯑꯁꯤꯒꯤ ꯃꯔꯝꯗ ꯈꯟꯅꯕ ꯃꯇꯝ ꯄꯤꯕꯤꯅꯕ ꯀꯣꯔꯠꯇ ꯍꯥꯏꯖꯕꯗ, ꯀꯣꯔꯠꯅ ꯍꯌꯦꯡ ꯃꯈꯥ ꯇꯥꯅ ꯈꯟꯅꯕ ꯃꯇꯝ ꯄꯤꯈꯤ꯫ ꯄꯨꯂꯤꯁꯅ ꯋꯥꯟꯇꯦꯗ ꯂꯥꯎꯊꯣꯛꯅꯕꯒꯤꯗꯃꯛꯇ ꯂꯩꯔꯤꯕ ꯃꯥꯒꯤ ꯑꯣꯊꯣꯔꯤꯇꯤꯁꯦ ꯀꯗꯥꯏꯗꯩꯅꯣ ꯑꯗꯨ ꯄꯤꯌꯨ ꯁꯤꯅꯦꯕ꯫ ꯑꯗꯨꯗ ꯑꯦꯗꯚꯣꯀꯦꯠ ꯖꯦꯅꯔꯦꯜꯅ ꯃꯌꯥꯝ ꯑꯃ ꯁꯕꯃꯤꯠ ꯇꯧꯔꯦ꯫ ꯑꯗꯨ ꯀꯣꯔꯠꯅ ꯍꯥꯏꯔꯤꯕꯅ ꯑꯗꯨ ꯄꯨꯝꯅꯃꯛꯇꯨ ꯁꯦꯇꯤꯁꯐꯥꯏꯠ ꯑꯣꯏꯗꯦ, let's come to the point, ꯄꯣꯏꯟꯠꯇ ꯂꯥꯛꯑꯣ꯫ ꯃꯥꯒꯤ ꯋꯥꯟꯇꯦꯠ ꯇꯥꯕ ꯄꯨꯂꯤꯁꯅ ꯂꯥꯎꯊꯣꯛꯄ ꯉꯝꯃꯤꯕꯁꯦ, ꯑꯗ ꯑꯦꯗꯚꯣꯀꯦꯠ ꯖꯦꯅꯔꯦꯜꯅ ꯍꯥꯏꯔꯤꯕꯅ, ꯂꯔꯅꯦꯠꯅ ꯍꯥꯏꯔꯤꯕꯅ, ꯁꯦꯛꯁꯟ 157 ꯏꯟꯚꯦꯁꯇꯤꯒꯦꯁꯟ ꯄꯋꯥꯔꯗꯣ ꯄꯨꯂꯤꯁꯀꯤ, ꯑꯗꯨꯒꯤ ꯃꯈꯥꯗꯁꯨ ꯉꯝꯃꯤ ꯈꯣꯠꯂꯦ ꯍꯥꯏꯕꯅ, ꯅꯣ, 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 ꯑꯗꯨꯗꯤ ꯇꯣꯉꯥꯟꯕ ꯄꯣꯠ ꯑꯃꯅꯤ꯫ ꯑꯗꯨꯅ ꯋꯥꯟꯇꯦꯠ ꯂꯥꯎꯊꯣꯛꯄ, ꯃꯔꯨꯑꯣꯏꯅ ꯑꯦꯕꯁꯀꯣꯟꯗ ꯂꯥꯎꯊꯣꯛꯏꯕꯁꯦ, ꯃꯁꯤ AP ꯃꯦꯅꯨꯋꯦꯜꯗ ꯌꯥꯎꯕ꯭ꯔꯥ, ꯄꯨꯂꯤꯁ ꯃꯦꯅꯨꯋꯦꯜꯗ ꯌꯥꯎꯕ꯭ꯔꯥ, ꯑꯗꯨ ꯄꯨꯝꯅꯃꯛꯇꯨ ꯄꯤꯔꯨ ꯍꯥꯏꯕꯅꯆꯤꯡꯕ ꯃꯌꯥꯝꯁꯦ ꯈꯟꯅꯔꯕꯒꯤ ꯇꯨꯡꯗ, ꯑꯩꯈꯣꯏ ꯍꯧꯖꯤꯛꯀꯤ ꯍꯥꯏꯔꯤꯕ ꯀꯩꯅꯣ ꯑꯁꯤꯅ ꯃꯈꯥ ꯇꯥꯅ ꯄꯨꯡ 2 ꯆꯨꯞꯅ ꯈꯟꯅꯔꯕꯒꯤ ꯃꯇꯨꯡꯗ ꯃꯈꯥ ꯇꯥꯅ ꯍꯌꯦꯡ ꯆꯠꯊꯖꯒꯦ ꯍꯥꯏꯅ ꯑꯦꯗꯚꯣꯀꯦꯠ ꯖꯦꯅꯔꯦꯜꯅ ꯍꯥꯏꯔꯦ꯫ ꯑꯗꯒꯤꯗꯤ ꯐꯔꯦ, ꯍꯌꯦꯡꯁꯤꯃꯛ ꯆꯠꯊꯔꯣ ꯍꯥꯏꯅ ꯍꯥꯏꯔꯦ꯫ ꯑꯗꯨꯕꯨ ꯂꯩꯕꯥꯛꯀꯤ ꯕꯟ ꯅꯣꯡ ꯂꯩꯕ ꯈꯣꯠꯄ ꯍꯥꯏꯅ ꯍꯥꯏꯕꯗꯨꯗ ꯂꯩꯕꯥꯛꯀꯤ ꯏꯟꯇꯔꯦꯁꯅꯤꯅ ꯑꯁꯤꯗꯤ ꯍꯌꯦꯡ ꯑꯗꯨꯝ ꯆꯠꯊꯕ ꯌꯥꯅꯅꯕ ꯑꯗꯨꯝ ꯁꯤꯟꯕꯤꯔꯣ ꯍꯥꯏꯗꯅ ꯍꯌꯦꯡꯁꯤ ꯂꯦꯞꯄꯦꯕ꯫ ꯍꯌꯦꯡ ꯑꯉꯟꯕꯗ ꯗꯤꯕꯤꯖꯟ ꯕꯦꯟꯆꯅ ꯍꯥꯏꯔꯤꯕ ꯃꯦꯇꯔꯁꯤ ꯃꯈꯥ ꯇꯥꯅ ꯈꯟꯅꯔꯅꯤ, ꯑꯗꯨꯒ ꯀꯣꯔꯠꯅ ꯇꯥꯐꯝ ꯊꯣꯛꯄ ꯑꯣꯔꯗꯔꯗꯣ ꯑꯗꯨ ꯄꯥꯁ ꯇꯧꯔꯅꯤ꯫ ꯀꯥꯡꯄꯣꯛꯄꯤꯗ ꯉꯁꯤ ꯑꯅꯧꯕ ꯑꯦꯗꯃꯤꯅꯤꯁꯇ꯭ꯔꯦꯇꯤꯚ ꯕꯤꯜꯗꯤꯡ ꯑꯃ ꯗꯦꯄ꯭ꯌꯨꯇꯤ ꯆꯤꯐ ꯃꯤꯅꯤꯁꯇꯔ ꯒꯥꯏꯈꯉꯝꯅ ꯍꯥꯡꯗꯣꯛꯈ꯭ꯔꯦ꯫ ꯊꯧꯔꯝ ꯑꯗꯨꯗ IHCD minister ꯉꯝꯊꯪ ꯍꯥꯎꯀꯤꯞ, PHED minister ꯃꯪꯒꯥ ꯋꯥꯏꯐꯩ, MLA Nemcha Kipgen, ꯁꯗꯔ ꯍꯤꯜꯁꯀꯤ ADCꯒꯤ ꯆꯦꯌꯔꯃꯦꯟ ꯍꯥꯎꯈꯣꯂꯥꯜ ꯍꯪꯁꯤꯡꯅꯆꯤꯡꯕ ꯃꯤꯑꯣꯏ ꯀꯌꯥꯅ ꯁꯔꯨꯛ ꯌꯥꯈꯤ꯫ ꯀꯩꯔꯥꯎ ꯃꯛꯇꯤꯡ ꯒ꯭ꯔꯥꯝ ꯄꯟꯆꯥꯌꯠꯀꯤ ꯃꯈꯥꯗ ꯂꯩꯔꯤꯕ ꯄ꯭ꯔꯖꯥꯁꯤꯡꯗ ꯅꯦꯁꯅꯦꯜ ꯐꯨꯗ ꯁꯦꯀ꯭ꯌꯨꯔꯤꯇꯤꯒꯤ ꯀꯥꯔꯗ ꯑꯃꯗꯤ ꯆꯦꯡ ꯃꯁꯤꯡ ꯁꯨꯅ ꯐꯪꯍꯟꯕꯤꯌꯨ ꯍꯥꯏꯅ ꯀꯩꯔꯥꯎ ꯃꯛꯇꯤꯡ ꯒ꯭ꯔꯥꯝ ꯄꯟꯆꯥꯌꯠꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯀꯥꯔꯗ ꯃꯁꯤꯡ ꯁꯨꯅ ꯑꯃꯗꯤ ꯆꯦꯡ ꯀꯦꯖꯤ ꯃꯁꯤꯡ ꯁꯨꯅ ꯐꯪꯗ꯭ꯔꯤꯕ ꯃꯈꯩ ꯒ꯭ꯔꯥꯝ ꯄꯟꯆꯥꯌꯠ ꯑꯁꯤꯒꯤ ꯃꯅꯨꯡꯗ ꯂꯩꯔꯤꯕ ꯋꯥꯔꯛ ꯑꯣꯔꯒꯅꯥꯏꯖꯦꯁꯟ, ꯑꯪꯒꯟꯋꯥꯗꯤ ꯋꯥꯔꯀꯔꯁꯤꯡ, ꯃꯩꯔꯥ ꯄꯥꯏꯕꯤ ꯑꯃꯗꯤ ꯀꯅꯥꯒꯨꯝꯕ ꯁꯪꯁꯊꯥꯟ ꯑꯃꯠꯇꯅ ꯌꯨꯇꯤꯂꯥꯏꯖꯦꯁꯟ ꯁꯥꯔꯇꯤꯐꯤꯀꯦꯠ ꯄꯤꯕꯤꯒꯅꯨ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯀꯣꯟꯁꯇꯤꯐꯤꯠ ꯁꯤꯖꯤꯟꯅꯕꯤꯌꯨ꯫ ꯀꯣꯟꯁꯇꯤꯐꯤꯠ ꯁꯤꯖꯤꯟꯅꯕꯅ ꯃꯅꯨꯡ ꯆꯪꯕ ꯅꯨꯡꯉꯥꯏꯇꯕ, ꯀꯣꯟꯁꯇꯤꯄꯦꯁꯟ ꯄ꯭ꯔꯣꯕ꯭ꯂꯦꯝ ꯀꯣꯛꯍꯟꯕ ꯉꯝꯃꯤ꯫ ꯏꯇꯟ ꯇꯟꯕ, ꯃꯉꯝ ꯁꯥꯟꯗꯕꯁꯤꯡꯕꯨꯁꯨ ꯀꯣꯛꯍꯟꯕ ꯉꯝꯃꯤ꯫ ꯅꯣꯡꯃꯗ ꯇꯨꯝꯃꯝꯗꯥꯏꯗ ꯂꯨꯝꯕꯨ ꯂꯨꯝꯕꯨ ꯁꯥꯕ ꯏꯁꯤꯡ ꯒ꯭ꯂꯥꯁ ꯑꯃꯗ ꯆꯥꯃꯁ ꯑꯃ ꯅꯠꯇ꯭ꯔꯒ ꯑꯅꯤꯗꯪ ꯊꯥꯗꯔꯒ ꯁꯤꯖꯤꯟꯅꯕꯤꯌꯨ꯫ ꯀꯣꯟꯁꯇꯤꯐꯤꯠ꯫ ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ, half litre, 750 ml, 1 litre, 2 litre, 5 litre and 20 litre jar. Agent, distributor ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯏꯁꯇꯦꯠ, ꯇꯥꯀꯤꯌꯦꯜꯗ ꯀꯟꯇꯦꯛ ꯇꯧꯕꯤꯌꯨ꯫ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯔꯤꯝꯁꯀꯤ ꯗꯦꯟꯇꯦꯜ ꯀꯣꯂꯦꯖ ꯂꯥꯛꯀꯗꯧꯔꯤꯕ ꯑꯦꯀꯥꯗꯃꯤꯛ ꯁꯦꯁꯟꯗ ꯗꯦꯟꯇꯦꯜ ꯀꯥꯎꯟꯁꯤꯜ ꯑꯣꯐ ꯏꯟꯗꯤꯌꯥꯅ ꯃꯤꯡ ꯆꯟꯕꯒꯤ ꯑꯌꯥꯕ ꯁꯣꯏꯗꯅ ꯄꯤꯔꯛꯄ ꯌꯥꯕꯒꯤ ꯊꯥꯖꯕ ꯂꯩꯔꯦ ꯍꯥꯏꯅ ꯔꯤꯝꯁꯀꯤ ꯗꯤꯔꯦꯛꯇꯔ ꯄ꯭ꯔꯣꯐꯦꯁꯔ ꯁꯤ.ꯑꯦꯆ. ꯑꯔꯨꯟ ꯀꯨꯃꯥꯔꯅ ꯄꯥꯎꯃꯤꯁꯤꯡꯗ ꯐꯣꯡꯗꯣꯛꯈ꯭ꯔꯦ꯫ ꯋꯥꯐꯝ ꯑꯁꯤ ꯉꯁꯤ ꯔꯤꯝꯁꯀꯤ ꯗꯦꯟꯇꯦꯜ ꯀꯣꯂꯦꯖꯀꯤ ꯐꯃꯨꯡ 70 ꯂꯩꯕ ꯕꯤꯜꯗꯤꯡ ꯁꯪꯒꯥꯕꯒꯤ ꯊꯧꯔꯝꯒ ꯃꯔꯤ ꯂꯩꯅꯅ ꯐꯣꯡꯗꯣꯛꯈꯤꯕꯅꯤ꯫ ꯊꯧꯔꯝ ꯑꯗꯨꯗ ꯀꯣꯂꯦꯖ ꯑꯁꯤꯒꯤ ꯄ꯭ꯔꯤꯟꯁꯤꯄꯥꯜ ꯗꯣꯛꯇꯔ ꯄ꯭ꯔꯕꯤꯟ ꯔꯦꯗꯤ, ꯗꯤꯟ ꯑꯦ.ꯀꯦ. ꯖꯣꯏ, ꯗꯦꯄ꯭ꯌꯨꯇꯤ ꯗꯤꯔꯦꯛꯇꯔ ꯗꯣꯛꯇꯔ ꯋꯥꯏ. ꯔꯥꯖꯦꯟꯗ꯭ꯔ, ꯑꯦꯝ.ꯑꯦꯁ. ꯑꯃꯨꯕ, ꯆꯤꯐ ꯑꯦꯀꯥꯎꯟꯇꯦꯟꯠ ꯑꯣꯐꯤꯁꯔ ꯏ. ꯗꯦꯕꯦꯟꯗ꯭ꯔꯅꯆꯤꯡꯕꯅ ꯁꯔꯨꯛ ꯌꯥꯈꯤ꯫ ꯊꯧꯔꯝꯒ ꯃꯔꯤ ꯂꯩꯅꯅ ꯄ꯭ꯔꯤꯟꯁꯤꯄꯥꯜ ꯄ꯭ꯔꯕꯤꯟꯅ ꯀꯣꯂꯦꯖ ꯑꯁꯤꯗ ꯀ꯭ꯂꯤꯅꯤꯀꯦꯜ ꯗꯤꯄꯥꯔꯠꯃꯦꯟꯠ ꯅꯤꯄꯥꯟ, ꯅꯟ ꯀ꯭ꯂꯤꯅꯤꯀꯦꯜ ꯗꯤꯄꯥꯔꯠꯃꯦꯟꯠ ꯑꯃ ꯍꯥꯡꯂꯤ꯫ ꯅꯣꯡꯃꯗ ꯃꯤꯑꯣꯏ 350 ꯔꯣꯝ ꯑꯅꯥꯕ ꯂꯥꯌꯦꯡꯂꯤ ꯍꯥꯏꯈꯤ꯫ ꯗꯤꯔꯦꯛꯇꯔ ꯑꯔꯨꯟ ꯀꯨꯃꯥꯔꯅ ꯃꯈꯥ ꯇꯥꯅ ꯗꯦꯟꯇꯦꯜ ꯀꯣꯂꯦꯖꯀꯤ ꯂꯩꯐꯝ ꯊꯣꯛꯄ ꯏꯟꯐ꯭ꯔꯥꯁ꯭ꯇ꯭ꯔꯛꯆꯔ ꯁꯨꯅ ꯂꯩꯇꯕꯅ ꯃꯔꯝ ꯑꯣꯏꯔꯒ ꯗꯤ.ꯁꯤ.ꯑꯥꯏꯅ ꯃꯃꯥꯡ ꯆꯍꯤꯗ ꯃꯤꯡ ꯆꯟꯕꯒꯤ ꯑꯌꯥꯕ ꯄꯤꯔꯛꯈꯤꯗꯦ꯫ ꯍꯟꯗꯛꯇꯤ ꯐꯃꯨꯡ 70 ꯂꯩꯕ ꯁꯦꯛꯁꯟ ꯑꯃ ꯍꯥꯡꯗꯣꯛꯇꯨꯅ ꯃꯇꯝꯒ ꯆꯨꯅꯔꯕ ꯈꯨꯠꯂꯥꯏ ꯊꯝꯂꯕꯅꯤꯅ ꯁꯣꯏꯗꯅ ꯑꯌꯥꯕ ꯄꯤꯔꯛꯂꯅꯤ ꯍꯥꯏꯕꯒꯤ ꯊꯥꯖꯕ ꯂꯩꯔꯦ꯫ ꯍꯟꯗꯛꯀꯤ ꯍꯞꯇꯥ ꯑꯁꯤꯗ ꯗꯤ.ꯁꯤ.ꯑꯥꯏ ꯂꯥꯛꯄ ꯌꯥꯕꯒꯤ ꯑꯣꯏꯊꯣꯛꯄ ꯂꯩ ꯍꯥꯏꯈꯤ꯫ ꯗꯦꯟꯇꯦꯜ ꯆꯦꯌꯔ 70 ꯑꯃꯁꯨ ꯑꯩꯈꯣꯏ ꯍꯥꯞꯆꯤꯟꯖꯔꯦ꯫ ꯑꯗꯣ ꯅꯍꯥꯟꯃꯨꯛꯀꯤ ꯆꯍꯤꯗꯗꯤ ꯑꯩꯈꯣꯏꯒꯤ ꯗꯦꯟꯇꯦꯜ ꯀꯣꯂꯦꯖꯒꯤ ꯑꯦꯗꯃꯤꯁꯟ ꯑꯁꯤ ꯗꯦꯟꯇꯦꯜ ꯀꯥꯎꯟꯁꯤꯜ ꯑꯣꯐ ꯏꯟꯗꯤꯌꯥꯅ ꯌꯥꯗꯦ ꯍꯥꯏꯗꯅ ꯑꯩꯈꯣꯏ ꯇꯧꯈꯤꯗ꯭ꯔꯦ꯫ ꯍꯟꯗꯛꯀꯤ ꯆꯍꯤꯁꯤꯗꯤ ꯑꯩꯈꯣꯏꯒꯤ ꯑꯅꯧꯕ ꯁ꯭ꯇ꯭ꯔꯛꯆꯔ ꯑꯗꯒꯤ ꯑꯅꯧꯕ ꯏꯟꯁꯇ꯭ꯔꯨꯃꯦꯟꯠꯀꯤ ꯑꯦꯗꯤꯁꯟ ꯃꯌꯥꯝ ꯑꯁꯤꯅ ꯗꯦꯟꯇꯦꯜ ꯀꯥꯎꯟꯁꯤꯜꯅ ꯅꯠꯇ꯭ꯔꯕꯁꯨ ꯃꯤꯅꯤꯁꯇ꯭ꯔꯤꯅ ꯍꯟꯗꯛꯀꯤ ꯆꯍꯤꯁꯤꯃꯗꯤ ꯁꯨꯡꯁꯣꯏ ꯁꯣꯏꯗꯅ ꯑꯦꯗꯃꯤꯁꯟ ꯌꯥꯕꯤꯔꯛꯑꯅꯤ ꯍꯥꯏꯕꯒꯤ ꯑꯌꯥꯕ, ꯀꯩꯅꯣ, ꯊꯥꯖꯕ ꯂꯩ꯫ ꯑꯐꯕ ꯃꯔꯨ ꯄꯨꯊꯣꯛꯅꯕ ꯄꯥꯟꯗꯝꯗ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃ ꯉꯁꯤ ICAR ꯂꯝꯐꯦꯜꯗ ꯄꯥꯡꯊꯣꯛꯈ꯭ꯔꯦ꯫ ICAR Manipur ꯑꯃꯗꯤ Alumni Association of Agriculture College ꯏꯝꯐꯥꯜꯅ ꯁꯤꯟꯗꯨꯅ ꯄꯥꯡꯊꯣꯛꯈꯤꯕ ꯑꯦꯋꯦꯔꯅꯦꯁ ꯄ꯭ꯔꯣꯒ꯭ꯔꯥꯝ ꯑꯗꯨꯗ IDMꯒꯤ ꯗꯤꯔꯦꯛꯇꯔ ꯏꯟꯆꯥꯔꯖ K Joychandra, ICARꯒꯤ principal scientist doctor I Meghachandra, KVK ꯕꯤꯁꯅꯨꯄꯨꯔꯒꯤ programme coordinator doctor RK ꯏꯃꯣꯇꯣꯝꯕ, CAUꯒꯤ professor L ꯅꯕꯆꯟꯗ꯭ꯔꯅꯆꯤꯡꯕ ꯃꯤꯑꯣꯏ ꯀꯌꯥꯅ ꯁꯔꯨꯛ ꯌꯥꯈꯤ꯫ ꯂꯧꯃꯤ 50ꯔꯣꯝꯅ ꯁꯔꯨꯛ ꯌꯥꯈꯤꯕ ꯊꯧꯔꯝ ꯑꯗꯨꯗ ꯗꯣꯛꯇꯔ RK ꯏꯃꯣꯇꯣꯝꯕꯅ ꯃꯄꯥꯟꯒꯤ ꯃꯔꯨ ꯄꯨꯁꯤꯜꯂꯛꯄꯒꯤ ꯃꯍꯨꯠꯇ ꯂꯝꯗꯝ ꯑꯁꯤꯗ ꯑꯐꯕ ꯃꯔꯨ ꯄꯨꯊꯣꯛꯅꯕ ꯍꯣꯠꯅꯃꯤꯟꯅꯁꯤ ꯍꯥꯏꯈꯤ꯫ ꯑꯩꯈꯣꯏꯒꯤ ꯌꯥꯝ ꯍꯣꯔꯤꯕ ꯖꯒꯥꯁꯤ ꯚꯦꯖꯤꯇꯦꯕꯜꯁꯇ ꯌꯥꯝ ꯆꯥꯎꯅ ꯍꯣꯔꯤ꯫ ꯑꯩꯈꯣꯏ ꯃꯔꯨ ꯃꯔꯥꯡꯁꯤ ꯃꯄꯥꯟꯗꯒꯤ ꯑꯗꯨꯝ ꯑꯩꯈꯣꯏꯒꯤ ꯀꯝꯄꯅꯤꯁꯤꯡꯅ ꯄꯨꯊꯣꯔꯛꯄꯁꯤ ꯂꯩꯔꯒ ꯊꯥꯅꯔꯤ ꯍꯧꯖꯤꯛ ꯍꯧꯖꯤꯛꯁꯦ꯫ ꯑꯗꯨꯅ ꯑꯗꯒꯤ ꯑꯣꯏꯜ ꯁꯤꯗꯁꯤꯡ ꯍꯣꯔꯤ ꯀꯣ, ꯑꯩꯈꯣꯏꯒꯤ ꯄꯜꯁ ꯍꯣꯔꯤ, ꯌꯥꯝ ꯋꯥꯏ꯫ ꯑꯩꯈꯣꯏꯁꯨ ꯄꯜꯁꯀꯤ ꯄ꯭ꯔꯣꯒ꯭ꯔꯥꯝ ꯄꯥꯏꯈꯠꯄꯗ ꯃꯔꯨꯁꯤ ꯂꯧꯕꯗ ꯃꯔꯨꯗꯒꯤ ꯍꯦꯟꯅ ꯀꯥꯔꯒꯣꯒꯤ ꯄꯩꯁꯥꯅ ꯍꯦꯟꯅ ꯌꯥꯝꯅ ꯆꯪꯅ ꯄꯨꯊꯣꯔꯛꯏ꯫ ꯍꯟꯗꯛꯇꯁꯨ ꯑꯩ ꯒꯨꯍꯥꯇꯤꯗꯒꯤ ꯑꯩꯈꯣꯏꯒꯤ ꯁꯒꯣꯜ ꯍꯋꯥꯏ, ꯍꯋꯥꯏ ꯃꯨꯛꯀꯨꯝꯕ ꯑꯗꯨꯝ ꯄꯨꯊꯣꯔꯛꯏ꯫ ꯅꯦꯁꯅꯦꯜ ꯐꯨꯗ ꯁꯦꯀ꯭ꯌꯨꯔꯤꯇꯤ ꯑꯦꯛ ꯑꯃꯗꯤ AAYꯒꯤ ꯃꯈꯥꯗ ꯐꯪꯐꯝ ꯊꯣꯛꯄ ꯆꯦꯡꯁꯤꯡ ꯐꯪꯍꯟꯗꯕꯒꯤ ꯃꯇꯥꯡꯗ ꯌꯥꯉꯧꯄꯣꯛꯄꯤ ꯚꯤꯂꯦꯖ, ꯇꯤ ꯃꯥꯏꯕꯤ ꯚꯤꯂꯦꯖ, ꯇꯤꯅꯨ ꯃꯨꯟꯖꯥꯡ ꯚꯤꯂꯦꯖ, ꯒꯣꯕꯖꯥꯡ ꯚꯤꯂꯦꯖ ꯑꯃꯗꯤ ꯁꯦꯠꯃꯣꯂꯦꯟ 5 ꯚꯤꯂꯦꯖꯀꯤ ꯆꯤꯐꯁꯤꯡꯅ ꯆꯥꯟꯗꯦꯜ ꯗꯤꯁꯇ꯭ꯔꯤꯛꯀꯤ ꯑꯦꯗꯤꯁꯅꯦꯜ ꯗꯦꯄ꯭ꯌꯨꯇꯤ ꯀꯃꯤꯁꯅꯔꯗ ꯋꯥꯀꯠꯈ꯭ꯔꯦ꯫ ꯄꯥꯎꯃꯤꯁꯤꯡꯒꯤ ꯑꯣꯏꯕ ꯍꯦꯄꯥꯇꯥꯏꯇꯤꯁ B ꯑꯃꯗꯤ Cꯒꯤ ꯁ꯭ꯀ꯭ꯔꯤꯅꯤꯡ ꯀꯦꯝꯞ ꯑꯃꯒ ꯂꯣꯏꯅꯅ ꯍꯦꯜꯊ ꯑꯦꯋꯦꯔꯅꯦꯁ ꯄ꯭ꯔꯣꯒ꯭ꯔꯥꯝ ꯑꯃ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ Environment and Social Development Organisation Keishamthong ꯍꯣꯗꯥꯝ ꯂꯩꯔꯛꯅ All Manipur Working Journalist Unionꯒ ꯄꯨꯟꯅ ꯁꯤꯟꯗꯨꯅ ꯄꯥꯡꯊꯣꯛꯈꯤꯕ ꯁ꯭ꯀ꯭ꯔꯤꯅꯤꯡ ꯀꯦꯝꯞ ꯑꯗꯨꯗ ꯇꯣꯉꯥꯟ ꯇꯣꯉꯥꯟꯕ ꯗꯣꯛꯇꯔ ꯀꯌꯥꯅ ꯁꯔꯨꯛ ꯌꯥꯈꯤ꯫ ꯗꯤꯁꯑꯦꯕꯜ ꯀꯃꯥꯏꯅ ꯑꯣꯏꯒꯦ, ꯄꯥꯔꯁꯦꯟꯇꯦꯖ ꯀꯌꯥ ꯄꯤꯕ ꯌꯥꯕꯒꯦ ꯍꯥꯏꯅ ꯈꯪꯗꯣꯛꯅꯕ ꯂꯩꯔꯤꯕ ꯃꯦꯗꯤꯀꯦꯜ ꯗꯤꯄꯥꯔꯠꯃꯦꯟꯠꯀꯤ ꯊꯕꯛ ꯀꯧꯕꯗ ꯗꯤꯁꯑꯦꯕꯜꯒꯤ ꯀꯣꯇꯥ ꯊꯝꯕꯕꯨ ꯗꯤꯁꯑꯦꯕꯜ ꯗꯤꯕꯦꯂꯞꯃꯦꯟꯠ ꯑꯦꯁꯣꯁꯤꯌꯦꯁꯟꯅ ꯊꯥꯒꯠꯄ ꯐꯣꯡꯗꯣꯔꯛꯂꯤ꯫ ꯃꯦꯗꯤꯀꯦꯜ ꯗꯤꯄꯥꯔꯠꯃꯦꯟꯠꯅ ꯀꯧꯔꯤꯕ ꯊꯕꯛ ꯑꯗꯨꯒꯤꯗꯃꯛꯇ ꯐꯣꯔꯝ ꯑꯃꯒꯤ ꯃꯃꯜ ꯂꯨꯄꯥ 200, 300 ꯑꯃꯁꯨꯡ 500 ꯂꯧꯔꯤ꯫ ꯃꯁꯤꯅ ꯄꯩꯁꯥ ꯂꯧꯍꯧꯅꯕ ꯍꯣꯠꯅꯕꯒꯤ ꯃꯑꯣꯡ ꯑꯃ ꯏꯐꯣꯡ ꯐꯣꯡꯅ ꯇꯥꯛꯇꯦ ꯍꯥꯏꯔꯤ꯫ ꯑꯃꯔꯣꯝꯗ, ꯁꯣꯁꯤꯌꯦꯜ ꯋꯦꯜꯐꯤꯌꯔ ꯗꯤꯄꯥꯔꯠꯃꯦꯟꯠꯗ ꯐꯝꯒꯗꯕ ꯗꯤꯁꯑꯦꯕꯤꯂꯤꯇꯤ ꯀꯃꯤꯁꯅꯔꯒꯤ ꯑꯣꯏꯕ ꯑꯣꯐꯤꯁ ꯔꯨꯝ ꯑꯁꯤ ꯗꯤꯁꯑꯦꯕꯜꯁꯤꯡꯗ ꯑꯋꯥꯕ ꯄꯤꯔꯣꯏꯗꯕ ꯌꯥꯝꯅ ꯂꯥꯏꯕ ꯃꯑꯣꯡꯗ ꯀꯝꯄ꯭ꯂꯦꯟ ꯇꯧꯕ ꯑꯃꯁꯨꯡ ꯎꯅꯕ ꯌꯥꯅꯕ ꯁꯤꯟꯕꯤꯌꯨ ꯍꯥꯏꯅ ꯑꯦꯁꯣꯁꯤꯌꯦꯁꯟ ꯑꯁꯤꯅ ꯑꯄꯤꯜ ꯇꯧꯔꯛꯂꯤ꯫ ꯃꯔꯛ ꯊꯠꯅ ꯑꯇꯦꯟꯕ ꯕ꯭ꯔꯦꯛ ꯑꯃꯨꯛ ꯍꯟꯅ ꯂꯧꯖꯔꯤ꯫ ꯑꯄꯨꯟꯕ ꯐꯤꯠꯅꯦꯁ ꯁꯦꯟꯇꯔꯅ ꯁꯤꯟꯖꯕ ꯃꯅꯤꯄꯨꯔꯒꯤ ꯈ꯭ꯋꯥꯏꯗꯒꯤ ꯆꯥꯎꯕ ꯀꯦꯁ ꯄ꯭ꯔꯥꯏꯖ ꯑꯣꯏꯔꯤꯕ 6 ꯁ꯭ꯇꯦꯠ ꯂꯦꯚꯦꯜ ꯇ꯭ꯔꯥꯟꯁꯐꯣꯔꯃꯦꯁꯟ ꯆꯦꯂꯦꯟꯖ 2016 ꯄꯥꯡꯊꯣꯛꯆꯔꯒꯅꯤ꯫ ꯑꯥꯒꯁ 7ꯇ ꯄ꯭ꯔꯤꯂꯤꯃꯤꯅꯔꯤ ꯔꯥꯎꯟ, ꯅꯕꯦꯝꯕꯔ 6ꯇ ꯐꯥꯏꯅꯦꯜ ꯔꯥꯎꯟ, ꯂꯣꯏꯅꯅ ꯒ꯭ꯔꯥꯟ ꯐꯥꯏꯅꯦꯜ ꯅꯕꯦꯝꯕꯔ 12ꯗ꯫ ꯀꯝꯄꯤꯇꯤꯁꯟ ꯑꯁꯤ ꯊꯥ 3ꯒꯤ ꯃꯅꯨꯡꯗ ꯃꯁꯥꯒꯤ ꯑꯔꯨꯝꯕ ꯍꯦꯟꯕ ꯑꯃꯗꯤ ꯋꯥꯠꯄ ꯃꯤꯑꯣꯏꯁꯤꯡꯅ ꯃꯁꯥꯒꯤ ꯅꯣꯔꯃꯦꯜ ꯋꯦꯠꯇ ꯊꯝꯗꯨꯅ ꯆꯨꯡ ꯐꯤꯔꯥꯜ ꯆꯥꯕ ꯆꯥꯡꯗꯝꯅꯕꯅꯤ꯫ ꯁꯔꯨꯛ ꯌꯥꯕꯤꯌꯨ꯫ First position 1 lakh, second position 40,000, third position 20,000, fourth position 10,000, fifth position 5,000꯫ ꯑꯣꯖꯥ ꯄꯦꯟ ꯔꯤꯂꯤꯐ ꯑꯣꯏꯟꯃꯦꯟ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥꯞ ꯒ꯭ꯔꯨꯞꯅ ꯄꯨꯊꯣꯛꯆꯕ ꯑꯣꯖꯥ꯫ ABC tutorial, computer science ꯈꯛꯇꯒꯤ ꯑꯣꯏꯕ ꯇ꯭ꯌꯨꯁꯟ ꯁꯦꯟꯇꯔ ꯑꯁꯤꯅ ꯂꯥꯛꯂꯤꯕ ꯑꯣꯒꯁꯀꯤ ꯇꯥꯡ 1ꯗꯒꯤ ꯀ꯭ꯂꯥꯁ 10ꯒꯤ ꯑꯣꯏꯕ ꯁ꯭ꯄꯦꯁꯦꯜ ꯐꯥꯎꯟꯗꯦꯁꯟ ꯀꯣꯔꯁ ꯑꯃ ꯍꯧꯖꯔꯒꯅꯤ꯫ ꯊꯣꯏꯗꯣꯛ ꯍꯦꯟꯗꯣꯛꯄ ꯄ꯭ꯔꯣꯒ꯭ꯔꯥꯃꯤꯡꯗ ꯋꯤꯛ ꯑꯣꯏꯕ ꯑꯉꯥꯡꯁꯤꯡꯕꯨ 100% ꯏꯝꯄ꯭ꯔꯨꯚꯃꯦꯟꯠ ꯑꯣꯏꯍꯟꯕ ꯉꯝꯕ ꯇ꯭ꯌꯨꯁꯟ ꯁꯦꯟꯇꯔꯅꯤ꯫ ꯑꯀꯨꯞꯄ ꯃꯔꯣꯜꯒꯤꯗꯃꯛ ABC tutorial, Keishampat, ꯍꯣꯗꯥꯝ ꯂꯩꯔꯛ, ꯑꯣꯄꯣꯖꯤꯠ ꯑꯣꯏꯜ ꯄꯝꯗ ꯅꯨꯡꯊꯤꯜ ꯄꯨꯡ 4:30ꯗꯒꯤ ꯄꯨꯡ 6 ꯐꯥꯎꯕꯗ ꯀꯟꯇꯦꯛ ꯇꯧꯕꯤꯌꯨ꯫ ꯑꯃꯨꯛ ꯍꯟꯅ ꯇꯔꯥꯝꯅ ꯑꯃꯨꯛ ꯑꯣꯛꯆꯔꯤ꯫ ꯃꯣꯔꯦ ꯋꯥꯔꯗ ꯅꯝꯕꯔ 3ꯗ ꯂꯩꯕ ꯐꯩꯆꯥꯝ ꯕꯦꯡꯛꯇ ꯗꯤꯁꯇ꯭ꯔꯤꯛ ꯐꯨꯠꯕꯣꯜ ꯑꯦꯁꯣꯁꯤꯌꯦꯁꯟ ꯃꯣꯔꯦꯒꯤ ꯑꯣꯐꯤꯁ ꯉꯁꯤ ꯑꯝꯐꯥꯒꯤ ꯄ꯭ꯔꯁꯤꯗꯦꯟꯠ ꯁꯂꯥꯝ ꯁꯅꯥꯇꯣꯝꯕꯅ ꯍꯥꯡꯗꯣꯛꯈ꯭ꯔꯦ꯫ ꯊꯧꯔꯝ ꯑꯗꯨꯗ ꯗꯤꯁꯇ꯭ꯔꯤꯛ ꯐꯨꯠꯕꯣꯜ ꯑꯦꯁꯣꯁꯤꯌꯦꯁꯟ ꯃꯣꯔꯦꯒꯤ ꯑꯣꯐꯤꯁꯤꯌꯦꯜꯁꯤꯡꯁꯨ ꯁꯔꯨꯛ ꯌꯥꯈꯤ꯫ ꯑꯝꯐꯥꯒꯤ ꯄ꯭ꯔꯁꯤꯗꯦꯟꯠ ꯁꯅꯥꯇꯣꯝꯕꯅ ꯍꯥꯏꯈꯤꯕꯗ, ꯇꯝꯄꯥꯛꯀꯤ ꯃꯐꯝꯁꯤꯡꯗ ꯇꯣꯉꯥꯟ ꯇꯣꯉꯥꯟꯕ ꯐꯨꯠꯕꯣꯜꯒ ꯃꯔꯤ ꯂꯩꯅꯕ ꯀ꯭ꯂꯕ ꯑꯣꯔꯒꯅꯥꯏꯖꯦꯁꯟꯁꯤꯡꯅ ꯐꯨꯠꯕꯣꯜ ꯇꯣꯔꯅꯥꯃꯦꯟꯠ ꯀꯌꯥ ꯁꯤꯟꯗꯨꯅ ꯃꯁꯥꯟꯅ ꯑꯁꯤꯕꯨ ꯆꯥꯎꯈꯠꯅꯕ ꯍꯣꯠꯅꯕꯒꯨꯝ, ꯃꯣꯔꯦ ꯌꯥꯎꯅ ꯆꯤꯡꯒꯤ ꯃꯐꯝꯁꯤꯡꯗꯁꯨ ꯑꯆꯧꯕ ꯇꯣꯔꯅꯥꯃꯦꯟꯠ ꯄꯥꯡꯊꯣꯛꯇꯨꯅ ꯑꯐꯕ ꯐꯨꯠꯕꯣꯜ ꯁꯥꯟꯅꯔꯣꯏꯁꯤꯡ ꯄꯨꯊꯣꯛꯅꯕ ꯄꯥꯟꯗꯝ ꯊꯝꯂꯤ ꯍꯥꯏꯈꯤ꯫ ꯑꯗꯨꯒ ꯃꯣꯔꯦꯗꯒꯤ ꯇꯤꯝ ꯑꯃꯇ ꯉꯁꯤ ꯐꯥꯎꯗ ꯁꯤꯁꯤ ꯃꯤꯠ ꯌꯥꯎꯈꯤꯗ꯭ꯔꯤ꯫ ꯑꯩꯅ ꯈꯪꯖꯕꯗ ꯌꯥꯎꯔꯝꯕꯁꯨ ꯌꯥꯏ ꯃꯃꯥꯡꯉꯩꯗꯗꯤ, ꯑꯩꯈꯣꯏꯅ ꯈꯪꯂꯤꯉꯩꯗ꯫ ꯑꯗꯨ ꯃꯣꯔꯦꯗꯁꯨ ꯑꯐꯕ ꯇꯤꯝ ꯑꯃ ꯂꯩ ꯍꯥꯏꯕꯁꯦ ꯑꯩꯅ ꯄꯨꯊꯣꯛꯆꯍꯟꯅꯤꯡꯉꯤ꯫ ꯑꯗꯨꯅ ꯑꯗꯨꯒꯤ ꯑꯄꯥꯝꯕꯅꯤ ꯑꯩꯅ ꯉꯁꯤ ꯃꯣꯔꯦꯗ ꯂꯥꯛꯆꯔꯤꯁꯤꯁꯨ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔ ꯁꯔꯀꯥꯔꯅ ꯆꯤꯡ ꯇꯝ ꯈꯥꯏꯗꯅ ꯆꯥꯎꯈꯠ ꯊꯧꯔꯥꯡꯒꯤ ꯊꯕꯛ ꯀꯌꯥ ꯂꯦꯞꯇꯅ ꯄꯥꯏꯈꯠꯂꯤ ꯍꯥꯏꯔꯕꯁꯨ, ꯆꯤꯡꯒꯤ ꯃꯅꯨꯡ ꯍꯟꯖꯤꯟꯕ ꯃꯐꯝꯁꯤꯡꯗꯗꯤ ꯃꯄꯨꯡ ꯐꯥꯅ ꯃꯃꯤ ꯇꯥꯗ꯭ꯔꯤ꯫ ꯍꯧꯖꯤꯛꯀꯤ ꯑꯣꯏꯅꯗꯤ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫